2023ꯒꯤ ꯌꯥꯎꯁꯪꯁꯦ, ꯁꯤꯗ ꯑꯩꯈꯣꯏꯁꯦ ꯆꯥꯛ ꯆꯥꯅꯕ ꯂꯣꯏꯔꯒ ꯊꯥꯕꯜ ꯆꯣꯡꯕ ꯆꯠꯁꯦꯅꯀꯣ, ꯑꯩꯒ ꯇꯧꯔꯒ ꯏꯃꯥꯟꯅꯕ ꯑꯍꯨꯝ ꯑꯃꯒ ꯇꯧꯔꯒ ꯑꯩꯈꯣꯏ ꯃꯔꯤꯁꯦ ꯍꯔꯥꯎ ꯍꯔꯥꯎ ꯑꯩꯈꯣꯏꯗ ꯆꯥꯛ ꯆꯥꯃꯤꯟꯅꯩꯌꯦꯕꯀꯣ꯫ ꯆꯥꯛ ꯆꯥꯃꯤꯟꯅꯕꯁꯤꯗꯀꯣ ꯑꯩꯈꯣꯏꯁꯦ ꯊꯥꯕꯜꯒꯤ ꯃꯈꯣꯜꯒ ꯇꯥꯈꯠꯂꯛꯑꯦꯕꯀꯣ꯫ ꯊꯥꯕꯜ ꯃꯈꯣꯜ ꯇꯥꯈꯠꯂꯛꯄꯁꯤꯗ ꯑꯩꯈꯣꯏꯁꯦ ꯆꯠꯅꯤꯡꯕꯩ ꯃꯌꯥꯏꯅ, ꯍꯥꯏꯗꯤ ꯌꯥꯝ ꯊꯤꯅ ꯏꯟꯈꯠꯂꯛꯄꯒꯤ ꯆꯍꯤ 19, 20 ꯑꯗꯨꯋꯥꯏꯃꯨꯛ ꯁꯨꯗ ꯉꯥꯏꯔꯤꯕꯒꯤ ꯑꯩꯈꯣꯏꯁꯦ ꯌꯥꯝ ꯆꯠꯅꯤꯡꯕ ꯇꯥꯏꯃꯤꯡꯗꯨꯅꯦꯕꯀꯣ꯫ ꯑꯗꯨꯅ ꯆꯥꯛꯀꯁꯦ ꯁꯠ ꯁꯠ ꯆꯥꯁꯜꯂꯦ꯫ ꯑꯗꯒꯤꯗꯤ ꯑꯩꯁꯦ ꯂꯣꯏꯁꯟꯕ ꯍꯧꯔꯦꯕ꯫ ꯑꯩ ꯂꯣꯏꯁꯟꯕ ꯍꯧꯕꯁꯤꯅ ꯃꯣꯏꯗꯤ ꯑꯩꯈꯣꯏ ꯌꯨꯝꯗ ꯂꯥꯛꯑꯕꯅꯤꯅ ꯂꯣꯏꯁꯜꯂꯒ ꯂꯥꯛꯑꯦꯕ꯫ ꯑꯗ ꯑꯩꯗꯤ ꯌꯨꯝꯗ ꯂꯩꯕꯅꯤꯅꯀꯣ, ꯑꯩꯁꯦ ꯂꯣꯏꯁꯜꯂꯛꯑꯦꯕꯀꯣ꯫ ꯂꯣꯏꯁꯟꯕꯁꯤꯗ ꯊꯨꯅꯤꯡꯕꯩ ꯃꯌꯥꯏꯅ ꯅꯤꯡꯁꯤꯡꯉꯦ, ꯑꯩ ꯏꯇꯥꯎ ꯕꯤꯗ꯭ꯌꯥꯅꯟꯗꯅ ꯑꯃ ꯌꯥꯎꯋꯦꯕꯀꯣ, ꯃꯉꯣꯟꯗꯒ ꯑꯩꯈꯣꯏ ꯕꯥꯅꯤꯁꯦ ꯀꯥꯞꯀ ꯊꯥꯃꯤꯟꯅꯩꯕ꯫ ꯑꯩꯒꯤ ꯈꯣꯡ ꯅꯥꯝꯃ ꯃꯥꯅ ꯀꯥꯞ ꯊꯥꯕꯤꯔꯦ, ꯑꯗꯨꯒ ꯅꯥꯝꯃ ꯑꯃꯅ ꯑꯩꯅꯒ ꯇꯥꯍꯥꯏꯌꯦꯕꯀꯣ, ꯍꯥꯏꯗꯤ ꯈꯔ ꯍꯦꯟꯅ ꯊꯨꯖꯅꯕ ꯍꯥꯏꯗꯅ꯫ ꯑꯗꯣ ꯑꯩꯁꯦ ꯂꯣꯏꯁꯟꯕ ꯍꯧꯔꯦ꯫ ꯂꯣꯏꯁꯟꯕ ꯍꯧꯕꯁꯤꯗ ꯑꯩꯁꯦ ꯈꯣꯡꯒ꯭ꯔꯥꯎ ꯍꯥꯟꯅ ꯁꯦꯠꯂꯦꯕꯀꯣ, ꯈꯣꯡꯒ꯭ꯔꯥꯎ ꯁꯦꯠꯂꯦ, ꯈꯣꯡꯎꯞ ꯐꯥꯎ ꯇꯣꯡꯁꯤꯜꯂꯦꯕꯀꯣ꯫ ꯑꯗꯨꯒ ꯑꯩꯒꯤ ꯁ꯭ꯋꯥꯏꯁꯤꯗ ꯏꯁꯇꯤ ꯇꯛꯑꯒ ꯊꯝꯃꯦꯕ ꯑꯩꯒꯤ ꯐꯨꯔꯤꯠꯁꯦꯀꯣ, ꯂꯤꯠꯇꯣꯏꯁꯦ꯫ ꯐꯨꯔꯤꯠ ꯑꯅꯤ ꯊꯝꯕꯅꯦ, ꯑꯃꯕꯨ ꯂꯤꯠꯂꯣ, ꯑꯃꯕꯨ ꯂꯤꯠꯂꯣꯅꯀꯣ꯫ ꯑꯩꯁꯦꯀꯣ, ꯌꯦꯡꯁꯦ, ꯅꯨꯃꯤꯠꯇꯣ ꯈꯔ ꯏꯪꯁꯤꯜꯂꯛꯑꯒꯅ ꯐꯨꯔꯤꯠ ꯑꯊꯥꯕ ꯑꯃ ꯂꯤꯠꯀꯦ ꯀꯥꯏꯅ ꯑꯩꯁꯦ ꯈꯜꯂꯒꯀꯣ꯫ ꯑꯗ ꯈꯣꯡꯒ꯭ꯔꯥꯎ ꯀꯩꯀꯥꯁꯦ ꯂꯣꯏ ꯁꯦꯠꯆꯟꯕ ꯂꯣꯏꯔꯒ ꯑꯩꯁꯦ ꯏꯁꯇꯤ ꯇꯛꯐꯝꯁꯤꯗ ꯆꯪꯉꯒ ꯑꯩꯁꯦ ꯐꯨꯔꯤꯠꯁꯦ ꯑꯍꯥꯟꯕ ꯑꯄꯥꯕ ꯐꯨꯔꯤꯠꯁꯦ ꯍꯥꯟꯅ ꯂꯤꯠꯂꯦ꯫ ꯑꯄꯥꯕ ꯐꯨꯔꯤꯠꯁꯦ ꯍꯥꯟꯅ ꯂꯤꯠꯁꯜꯂꯨꯕꯗꯅꯦ ꯑꯩꯁꯦ ꯐꯨꯔꯤꯠꯁꯦ ꯆꯥꯔꯝꯗ꯭ꯔꯦꯕ꯫ ꯅꯣꯏꯃꯟꯗꯅ ꯐꯨꯔꯤꯠꯁꯦ ꯆꯥꯔꯝꯗ꯭ꯔꯦꯕꯀꯣ꯫ ꯀꯃꯥꯏꯅ ꯇꯧꯒꯦ ꯍꯥꯏꯕ ꯃꯇꯝꯁꯤꯗ, ꯂꯤꯠꯁꯟꯕ ꯃꯇꯝꯁꯤꯗ ꯑꯩꯒꯤ ꯄꯨꯛ ꯃꯄꯥꯗꯒꯤ ꯈꯤꯇꯪꯈꯛ ꯍꯟꯊꯔꯒ, ꯈꯣꯏꯗꯧ ꯃꯄꯥꯗꯒꯤ ꯈꯤꯇꯪ ꯍꯟꯊꯔꯒ ꯂꯩꯔꯦꯕ꯫ ꯑꯩꯒꯤ ꯀ꯭ꯔꯣꯆ ꯃꯄꯥꯐꯥꯎ ꯌꯧꯈꯤꯗ꯭ꯔꯦꯕ ꯐꯨꯔꯤꯠꯁꯦ꯫ ꯑꯗꯒꯤꯗꯤ ꯑꯩꯁꯦ ꯍꯔꯥꯎ ꯍꯔꯥꯎ ꯂꯩꯔꯝꯕꯗꯣ ꯄꯨꯔꯥ ꯃꯨꯠꯁꯦ ꯗꯥꯎꯟ ꯆꯠꯈ꯭ꯔꯦꯕ꯫ ꯍꯥꯏꯗꯤ ꯑꯩꯁꯦ ꯊꯥꯕꯜ ꯆꯣꯡꯅꯤꯅ ꯍꯔꯥꯎꯔꯝꯕꯗꯣ ꯄꯨꯔꯥ, ꯑꯩꯅ ꯍꯥꯏꯁꯤꯅꯦ, ꯑꯩ ꯋꯥꯈꯜꯁꯦ ꯀꯩꯅꯣꯝꯃ ꯇꯧꯈ꯭ꯔꯦꯕꯀꯣ꯫ ꯑꯗꯒꯤ ꯑꯩꯁꯦ ꯐꯨꯔꯤꯠꯁꯦ ꯂꯧꯊꯣꯛꯑꯦ, ꯂꯧꯊꯣꯛꯄꯗꯤ, ꯑꯗꯨꯒ ꯏꯪꯗꯤ ꯏꯪꯗꯦꯕꯀꯣ ꯅꯨꯃꯤꯠꯇꯣ꯫ ꯑꯗꯨ ꯑꯣꯏꯔꯁꯨ ꯑꯩꯁꯦ ꯈꯤꯇꯪ ꯑꯊꯥꯕ ꯐꯨꯔꯤꯠꯇꯣ, ꯈꯤꯇꯪ ꯊꯥꯕ ꯐꯨꯔꯤꯠꯇꯣ ꯑꯃꯨꯛ ꯂꯤꯠꯂꯒꯦꯅ ꯌꯦꯡꯉꯦꯕꯀꯣ꯫ ꯑꯗꯨꯁꯨ ꯆꯞ ꯃꯥꯟꯅꯅ ꯐꯨꯔꯤꯠꯁꯦ ꯀꯩꯅꯣ ꯇꯧꯔꯝꯕꯅꯦꯕ, ꯍꯥꯏꯗꯤ ꯆꯥꯔꯝꯗꯕꯤꯅꯦꯕ꯫ ꯅꯤꯡꯁꯤꯡꯉꯦ, ꯐꯨꯔꯤꯠ ꯑꯅꯤꯃꯛ ꯕ꯭ꯂꯨꯅꯦ, ꯕ꯭ꯂꯨꯒꯤ ꯉꯥꯛꯇꯅꯦ ꯐꯨꯔꯤꯠ ꯑꯅꯤꯃꯛ꯫ ꯑꯃꯅ ꯃꯁꯥꯗꯒꯤ ꯁ꯭ꯇ꯭ꯔꯤꯞ ꯑꯃ ꯆꯦꯜꯂꯒꯀꯣ, ꯑꯅꯤꯃꯛꯁꯦ ꯆꯥꯔꯝꯗꯕꯤꯅꯦꯕ꯫ ꯑꯗꯒꯤꯗꯤ ꯑꯩꯁꯦ ꯐꯨꯔꯤꯠꯀꯨꯝꯕ ꯌꯥꯝ ꯍꯦꯟꯅꯒ ꯑꯩ ꯗ꯭ꯔꯦꯁꯀꯁꯦ ꯍꯦꯛꯇ ꯃꯈꯜ ꯃꯈꯜꯒ ꯂꯩꯕ ꯃꯤꯗꯥꯁꯨ ꯅꯠꯇꯦꯕ, ꯑꯩꯒꯤ ꯂꯩꯖꯕ ꯈꯔꯗꯣ ꯈꯛ ꯂꯩꯖꯕꯅꯦꯕꯀꯣ꯫ ꯑꯗꯨꯅ ꯗ꯭ꯔꯦꯁꯇꯨ ꯅꯥꯟꯅ ꯀꯩꯅꯣ ꯏꯁꯇꯤꯒ ꯊꯛꯆꯔꯒ ꯑꯗꯨ ꯑꯅꯤꯗꯣ ꯁꯦꯠꯀꯦꯅ ꯊꯝꯕ, ꯑꯅꯤꯃꯛꯇꯣ ꯆꯥꯔꯝꯗꯕꯗꯒꯤ ꯑꯩꯁꯦ ꯊꯥꯕꯜ ꯆꯣꯡꯕꯁꯦ ꯑꯣꯏꯊꯣꯛꯑꯔꯣꯏ ꯍꯥꯏꯕꯁꯦ ꯏꯁꯥ ꯏꯇꯣꯝꯇ ꯈꯪꯖꯔꯛꯑꯦꯕꯀꯣ꯫ ꯍꯥꯏꯗꯤ ꯌꯥꯝ ꯊꯤꯅ ꯏꯟꯁꯤꯀ꯭ꯌꯣꯔ ꯑꯣꯏꯁꯜꯂꯦꯕ ꯏꯁꯥ ꯏꯇꯣꯝꯇ꯫ ꯁꯦꯠꯄꯅ ꯆꯨꯝꯃꯦꯕꯀꯣ, ꯍꯦꯛꯇ ꯆꯥꯗꯕꯅ ꯁꯨꯡꯁꯦꯠ ꯁꯦꯠꯄ ꯌꯥꯗꯕꯗꯤ ꯅꯠꯇꯦꯕ꯫ ꯀꯩꯅꯣꯁꯦ, ꯊꯥꯕꯜ ꯆꯣꯡꯕ ꯃꯇꯝꯗꯗꯤ ꯁꯨꯡꯌꯥ ꯌꯥꯔꯔꯣꯏꯗꯕ, ꯆꯣꯡꯈꯠꯂꯛꯄ ꯃꯇꯝꯗ ꯁꯨꯃꯥꯏꯅ ꯈꯨꯠꯀ ꯍꯥꯏꯕ ꯃꯇꯝꯗꯗꯤ ꯁꯨꯡꯌꯥ ꯌꯥꯔꯔꯣꯏꯗꯕꯀꯣ꯫ ꯑꯗꯒꯤꯗꯤ ꯀꯃꯥꯏꯅ ꯇꯧꯒꯦꯗ, ꯑꯩꯈꯣꯏꯁꯦ ꯆꯠꯇꯤ ꯆꯠꯂꯦ ꯊꯥꯕꯜ ꯆꯣꯡꯕꯁꯦ, ꯑꯩꯈꯣꯏꯁꯦ ꯊꯥꯕꯜ ꯑꯗꯨꯝ ꯆꯣꯡꯉꯛꯇ꯭ꯔꯦꯕ꯫ ꯑꯩꯒꯤ ꯏꯇꯥꯎ ꯕꯤꯗ꯭ꯌꯥꯅꯟꯗꯗꯣ ꯃꯥꯗꯤ ꯆꯣꯡꯉꯦ, ꯃꯥꯗꯤ ꯅꯤꯡꯁꯤꯡꯉꯦ, ꯅꯨꯄꯤ ꯑꯊꯤꯕ ꯑꯃ ꯄꯥꯏꯔ ꯆꯣꯡꯈꯤꯕꯅꯦ꯫ ꯑꯩꯈꯣꯏꯁꯦ ꯎꯆꯦꯛꯀꯣꯟꯂꯣꯝꯗ ꯆꯠꯂꯦꯕꯀꯣ, ꯎꯆꯦꯛꯀꯣꯟꯂꯣꯝꯗ ꯆꯠꯂꯒ ꯊꯥꯕꯜꯁꯦ ꯆꯣꯡꯉꯦꯕ, ꯃꯥ ꯈꯛꯇꯪ ꯆꯣꯡꯉꯦꯕ꯫ ꯑꯩꯈꯣꯏ ꯃꯔꯤꯁꯤꯒꯤ ꯃꯅꯨꯡꯗ ꯃꯥ ꯈꯛ ꯆꯣꯡꯉꯦ, ꯑꯩ ꯆꯣꯡꯗ꯭ꯔꯦ, ꯏꯇꯥꯎꯕꯤ, ꯀꯩꯅꯣ, ꯑꯩꯒꯤ ꯃꯥꯔꯇꯤꯟ ꯆꯣꯡꯗ꯭ꯔꯦ, ꯔꯥꯍꯨꯜ ꯆꯣꯡꯗ꯭ꯔꯦꯕ꯫ ꯃꯔꯝꯗꯤ ꯃꯣꯏꯕꯥꯅꯤꯁꯨ ꯑꯩ ꯆꯣꯡꯗ꯭ꯔꯕꯅꯤꯅ ꯑꯩꯈꯣꯏꯁꯦ ꯊꯥꯕꯜꯒ ꯌꯥꯝ ꯍꯦꯟꯅ ꯆꯣꯡꯕ ꯍꯩꯕ ꯃꯤꯁꯨ ꯅꯠꯇꯕꯅꯤꯅ ꯑꯗꯨꯝ ꯆꯣꯡꯈꯤꯗ꯭ꯔꯦꯕꯀꯣ꯫ ꯅꯨꯃꯤꯠꯁꯤꯗ ꯑꯩꯁꯦ ꯄꯨꯔꯥ ꯑꯩꯉꯣꯟꯗ ꯐꯥꯎꯈꯤꯕ ꯐꯤꯂꯤꯡꯁꯦ ꯌꯥꯝ ꯊꯤꯅ ꯏꯟꯁꯤꯀ꯭ꯌꯣꯔ ꯑꯣꯏꯕ, ꯏꯁꯥ ꯏꯇꯣꯝꯇ ꯗ꯭ꯔꯦꯁꯁꯦ ꯅꯣꯏꯃꯜꯂꯛꯇꯣꯏ ꯆꯥꯈꯤꯗꯕꯗꯣ, ꯍꯣꯏ, ꯌꯥꯝꯁꯨ ꯅꯨꯡꯉꯥꯏꯈꯤꯗꯦꯕ ꯑꯗꯨ ꯅꯨꯃꯤꯠꯇꯨꯗ ꯑꯩ ꯊꯥꯕꯜꯐꯥꯎ ꯆꯣꯡꯈꯤꯗꯕꯗꯣ꯫ ꯁꯤꯒꯤ ꯄꯣꯠꯁꯦ ꯅꯨꯃꯤꯠꯇꯨꯗ ꯈꯛ ꯑꯩꯅ ꯑꯦꯛꯖꯥꯝꯄꯜ ꯄꯤꯕ ꯋꯥꯅꯦꯕ, ꯑꯩꯉꯣꯟꯗ ꯑꯗꯨꯝ ꯇꯣꯏꯅ ꯊꯣꯛꯑꯕ ꯄꯣꯠꯅꯦꯕ ꯊꯥꯏꯅꯁꯦ ꯍꯥꯏꯇꯥꯔꯦꯅꯦ꯫ ꯅꯣꯏꯔꯤꯉꯩ ꯃꯇꯝꯗꯀꯣ, ꯑꯩ ꯏꯁꯥ ꯏꯇꯣꯝꯇ ꯁꯦꯠꯄ ꯆꯥꯕ ꯃꯇꯝꯗ ꯏꯁꯥ ꯏꯇꯣꯝꯇ ꯁꯨꯡꯄꯛ ꯄꯛꯆꯗꯦꯕ, ꯆꯥꯕ ꯆꯥꯗꯕꯒ ꯂꯣꯏ ꯇꯣꯛꯈ꯭ꯔꯕꯀꯣ꯫ ꯐꯨꯔꯤꯠꯁꯦ ꯈꯔ ꯄꯤꯛꯄ ꯑꯩꯒ ꯆꯥꯟꯅꯕ ꯂꯤꯠꯂꯨꯔꯅꯤ, ꯆꯦꯁ ꯃꯄꯥꯗ ꯇꯣꯡꯉꯒ ꯂꯩꯔꯅꯤ, ꯁꯨꯃꯥꯏꯅ ꯇꯨꯝꯊꯣꯛꯄꯤ ꯑꯃ ꯂꯩꯔꯅꯤ꯫ ꯑꯗꯒꯤꯗꯤ ꯐꯨꯔꯤꯠꯁꯦ ꯈꯤꯇꯪ ꯍꯦꯟꯅ ꯆꯥꯎꯔꯒ ꯑꯣꯚꯔ ꯁꯥꯏꯖꯇꯣ ꯑꯩ ꯄꯥꯛꯅ ꯑꯩꯒꯤ ꯇꯦꯁ ꯑꯣꯏꯗꯦꯕꯀꯣ, ꯑꯗꯣ ꯌꯥꯗ꯭ꯔꯕꯅꯤꯅ ꯑꯣꯚꯔ ꯁꯥꯏꯖꯀ ꯑꯣꯏꯅ ꯂꯤꯠꯂꯦꯕ ꯑꯩꯁꯦ, ꯈꯤꯇꯪ ꯆꯥꯎꯕꯗ ꯑꯣꯏꯅ ꯂꯤꯠꯂꯦꯕ, ꯃꯔꯝꯗꯤ ꯅꯣꯏꯕꯗꯣ ꯈꯪꯗꯅꯕꯅ꯫ ꯑꯗꯒꯤꯗꯤ ꯗ꯭ꯔꯦꯁ ꯁꯦꯠꯄ ꯈꯣꯠꯄ ꯃꯇꯝꯗ ꯑꯩꯁꯦ ꯁꯦꯠꯆꯜꯂꯤ ꯈꯨꯗꯤꯡꯒꯤ ꯑꯩ ꯏꯁꯥ ꯏꯇꯣꯝꯇꯅꯁꯨ ꯁꯨꯡꯄꯛ ꯄꯛꯆꯗ꯭ꯔꯕꯅꯤꯅ ꯀꯟꯐꯤꯗꯦꯟꯁ ꯑꯃ ꯌꯥꯝ ꯊꯤꯅ ꯋꯥꯠꯂꯦꯕ, ꯑꯗꯒꯤꯗꯤ ꯏꯟꯁꯤꯀ꯭ꯌꯣꯔ ꯑꯣꯏꯔꯦꯕ꯫ ꯁꯤꯒꯤ ꯃꯌꯥꯝꯁꯦ ꯀꯩꯅ ꯂꯣꯏ ꯊꯣꯛꯍꯟꯒꯦ ꯍꯥꯏꯕ ꯃꯇꯝꯗ ꯑꯩ ꯅꯣꯏꯔꯒ ꯂꯩꯕꯗꯣ ꯑꯗꯨꯅ ꯊꯣꯛꯍꯜꯂꯝꯕꯅꯦꯕ꯫ ꯅꯣꯏꯔꯒ ꯂꯩꯕ ꯃꯇꯝꯁꯤꯗ ꯑꯩꯉꯣꯟꯗ ꯁꯣꯛꯍꯜꯂꯤꯁꯦ ꯌꯥꯝ ꯊꯤꯅ ꯁꯣꯛꯍꯜꯂꯦ꯫ ꯗ꯭ꯔꯦꯁꯀꯤ ꯀꯟꯐꯤꯗꯦꯟꯁ ꯑꯗꯨ ꯑꯗꯥ ꯉꯥꯛꯇ ꯅꯠꯇꯦꯕꯀꯣ꯫ ꯑꯩ ꯏꯁꯥꯁꯦ ꯀꯩꯅꯣꯁꯨ ꯇꯧꯔꯦ, ꯁꯣꯔ ꯍꯣꯟꯕꯗꯕꯨ ꯋꯥꯕ ꯌꯥꯎꯋꯦꯕ꯫ ꯑꯩ ꯁꯣꯔ ꯐꯨꯟꯕꯒꯤ ꯇꯥꯏꯞꯇꯀꯣ ꯊꯕꯥꯛꯀꯁꯦ ꯇꯧꯕ ꯌꯥꯎꯔꯝꯃꯦꯕ꯫ ꯁꯤ ꯅꯣꯏꯕ ꯃꯇꯝꯗ ꯇꯧꯔꯝꯃꯦꯕ꯫ ꯑꯗꯒꯤꯗꯤ ꯑꯩꯁꯦ ꯏꯅꯔꯖꯤꯒꯨꯝꯕꯁꯦ ꯑꯗꯨꯝ ꯗꯥꯎꯟꯒ ꯆꯠꯄꯀꯣ꯫ ꯑꯗꯩꯗꯤ ꯑꯩꯁꯦ ꯃꯤꯅꯒꯁꯨ ꯍꯦꯛ ꯂꯛꯅꯕ, ꯑꯩꯁꯦ ꯇꯦꯟꯁꯨ ꯇꯦꯜꯂꯒ ꯅꯣꯏꯕꯒꯤꯀꯣ, "ꯑꯁ, ꯇꯦꯟꯅꯣꯏ" ꯀꯥꯏꯅꯒꯁꯨ ꯀꯧꯕꯤꯔꯝꯃꯒ ꯑꯩ ꯑꯁꯦꯡꯀꯤ ꯌꯥꯝ ꯊꯤꯅ ꯅꯨꯡꯉꯥꯏꯔꯝꯗꯦꯕ ꯍꯥꯏꯇꯥꯔꯦꯕꯀꯣ꯫ ꯁꯤ ꯌꯦꯡꯉꯤꯕ ꯅꯪꯁꯨꯀꯣ, ꯅꯣꯏꯔꯝꯃꯒꯗꯤ ꯅꯪ ꯅꯁꯥ ꯅꯇꯣꯝꯇ ꯁꯨꯡꯅꯨꯡ ꯅꯨꯡꯉꯥꯏꯔꯝꯃꯣꯏꯕ꯫ ꯅꯪ ꯅꯣꯏꯕꯁꯦ ꯅꯪꯒꯤ ꯄꯔꯁꯣꯅꯦꯂꯤꯇꯤꯒꯤ ꯇꯥꯏꯞꯇ ꯑꯃ ꯅꯪ ꯌꯥꯎꯔꯝꯃꯅꯦꯕ ꯅꯪ ꯅꯣꯏꯕꯁꯦ꯫ ꯅꯣꯏꯕꯁꯦ ꯅꯪꯒꯤ ꯑꯦꯔꯤꯌꯥ ꯈꯨꯗꯤꯡꯃꯛꯇ ꯂꯣꯏꯅꯃꯛ ꯁꯣꯛꯍꯜꯂꯝꯒꯅꯦꯕ, ꯑꯃꯗꯅꯤ ꯈꯪꯗꯦ, ꯑꯃꯗꯅꯤ ꯈꯪꯗꯦ, ꯂꯣꯏꯅꯃꯛ ꯁꯣꯛꯍꯜꯂꯝꯒꯅꯦꯕꯀꯣ꯫ ꯁꯤꯒꯤꯁꯦ ꯑꯩ ꯏꯁꯥꯃꯛꯇꯁꯨ ꯊꯣꯛꯑꯝꯃꯕꯅꯤꯅ ꯈꯪꯉꯦꯕ꯫ ꯑꯗꯨꯕꯨ ꯀꯃꯥꯏꯅ ꯆꯦꯟꯖ ꯇꯧꯔꯛꯈꯤꯒꯦ ꯍꯥꯏꯕ ꯃꯇꯝꯗꯒꯤꯗꯤ, ꯑꯩꯅ ꯖꯤꯝꯒ ꯁꯥꯟꯅꯈꯠꯂꯛꯑꯒ ꯋꯦꯠ ꯂꯣꯁ ꯇꯧꯔꯒ ꯑꯩ ꯐꯤꯠ ꯑꯣꯏꯈꯠꯂꯛꯄ ꯃꯇꯝꯗꯒꯤꯗꯤꯅꯦ, ꯁꯤꯒꯤ ꯃꯌꯥꯝꯁꯦ ꯄꯨꯔꯥ ꯀꯩꯅꯣ ꯇꯧꯈ꯭ꯔꯦꯕ, ꯂꯣꯏ ꯐꯈ꯭ꯔꯦꯕ, ꯀ꯭ꯌꯣꯔ ꯇꯧꯕ ꯉꯝꯈ꯭ꯔꯦꯕꯀꯣ꯫ ꯑꯩ ꯏꯁꯥ ꯌꯥꯝ ꯊꯤꯅ ꯐꯤꯠ ꯑꯣꯏꯕ ꯑꯣꯏꯈꯠꯂꯛꯑꯦ, ꯍꯦꯜꯗꯤ ꯑꯣꯏꯈꯠꯂꯛꯑꯦ꯫ ꯍꯦꯜꯗꯤ ꯑꯣꯏꯕ ꯍꯥꯏꯕꯁꯦ ꯑꯩ ꯇꯁꯦꯡꯅ ꯅꯥꯒꯟꯗꯦ ꯄꯥꯛꯅ꯫ ꯃꯃꯥꯡ ꯆꯍꯤꯗ ꯑꯩ ꯅꯥꯈꯤꯕ꯭ꯔꯥ ꯅꯥꯗ꯭ꯔꯤꯕ꯭ꯔꯥ ꯑꯩ ꯒ꯭ꯌꯥꯟ ꯇꯥꯗꯦꯕ ꯑꯣꯏꯅ ꯍꯥꯏꯕꯅꯦ꯫ ꯑꯗꯩꯗꯤ ꯍꯟꯗꯛ ꯆꯍꯤꯒꯤ ꯑꯣꯏꯅ ꯑꯩ ꯑꯃꯨꯔꯛ ꯅꯥꯈ꯭ꯔꯦ꯫ ꯑꯃꯨꯔꯛ ꯅꯥꯕꯁꯦ ꯏꯟꯖꯨꯔꯤ ꯂꯩꯕ ꯑꯃ ꯌꯥꯎꯋꯦ꯫ ꯁꯤꯗꯤ ꯅꯥꯕꯁꯤꯗꯤ ꯏꯁꯥ ꯁꯣꯟꯕꯩ ꯅꯠꯇꯦ, ꯑꯩꯅ ꯆꯦꯛꯁꯤꯜꯂꯨꯗꯕꯒꯤꯅꯦꯕꯀꯣ꯫ ꯅꯥꯕ ꯑꯃꯨꯛ ꯌꯥꯎꯈ꯭ꯔꯦ꯫ ꯅꯨꯃꯤꯠ ꯅꯤꯅꯤꯔ ꯀꯩꯅꯣ ꯒꯨꯂꯤ ꯇꯛ ꯆꯥꯔꯒ ꯑꯗꯨꯝ ꯌꯥꯝ ꯊꯤꯅ ꯔꯤꯀꯣꯚꯔꯒ ꯊꯨꯅ ꯇꯧꯈ꯭ꯔꯦꯕꯀꯣ꯫ ꯀꯩꯝꯇ ꯅꯥꯕ ꯈꯣꯠꯄ ꯑꯝꯇ ꯂꯩꯈꯤꯗ꯭ꯔꯦꯀꯣ꯫ ꯑꯗꯒꯤꯗꯤ ꯀꯩꯅꯣꯁꯨ ꯇꯧꯔꯦ, ꯑꯩ ꯗ꯭ꯔꯦꯁ ꯁꯦꯠꯄ ꯈꯣꯠꯄ ꯃꯇꯝꯗꯅꯦ ꯏꯁꯥ ꯏꯇꯣꯝꯇ ꯄꯛꯆꯩꯌꯦꯅ ꯈꯟꯖꯔꯦ꯫ ꯑꯗꯨꯅ ꯀꯟꯐꯤꯗꯦꯟꯁꯁꯦ ꯋꯥꯡꯈꯠꯂꯛꯑꯦꯕ꯫ ꯐꯨꯔꯤꯠꯀꯁꯦꯀꯣ, ꯑꯁ, ꯑꯦꯁꯀꯗꯤ ꯂꯤꯈꯥꯏꯁꯦ ꯈꯔ ꯇꯞ ꯂꯤꯠꯄꯒ ꯂꯤꯠꯅꯤꯡꯕꯒꯤꯀꯣ꯫ ꯑꯩꯈꯣꯏ ꯕꯥꯅ, "ꯏꯕꯨꯡꯉꯣ, ꯅꯪꯒꯤꯗꯨ ꯇꯞꯂꯝꯃꯜꯂꯦꯅꯦ" ꯑꯣꯏꯅꯕꯨ ꯉꯥꯡꯉꯛꯑꯕꯅꯤ꯫ ꯑꯩꯁꯦꯀꯣ ꯂꯤꯠꯄ ꯃꯇꯝꯗ ꯁꯨꯃꯥꯏꯅꯒ ꯃꯨꯛꯇꯅ ꯈꯣꯠꯇꯅ ꯏꯁꯥ ꯏꯇꯣꯝꯇ ꯌꯥꯝ ꯊꯤꯅ ꯀꯟꯐꯤꯗꯦꯟꯁꯁꯦ ꯂꯩꯕ ꯍꯦꯟꯒꯠꯂꯛꯑꯦꯕꯀꯣ꯫ ꯑꯩꯈꯣꯏꯒꯤ ꯋꯦꯠ ꯂꯣꯁ ꯇꯧꯔꯒ ꯐꯤꯠ ꯑꯣꯏꯈꯠꯂꯛꯄ ꯃꯇꯝꯁꯤꯗ ꯁꯤꯒꯤ ꯀꯟꯐꯤꯗꯦꯟꯁ ꯂꯩꯕ ꯈꯣꯠꯄꯁꯤ ꯅꯪ ꯗ꯭ꯔꯦꯁ ꯁꯦꯠꯄ ꯈꯣꯠꯄ ꯃꯇꯝꯗ ꯅꯪꯁꯨ ꯇꯧꯔꯒꯗꯤ ꯁꯨꯡꯁꯣꯏ ꯁꯣꯏꯗꯕꯤꯗ ꯂꯩꯈꯠꯂꯛꯀꯅꯦꯕ꯫ ꯑꯗꯒꯤꯗꯤ ꯑꯩꯉꯣꯟꯗꯁꯨ ꯊꯣꯛꯄꯁꯦꯀꯣ, ꯃꯤꯅ ꯑꯩꯉꯣꯟꯗ ꯔꯦꯁꯄꯦꯛ ꯇꯧꯕꯁꯨ ꯍꯦꯟꯒꯠꯂꯛꯑꯦꯕ꯫ ꯑꯩꯅ ꯐꯤꯠ ꯑꯣꯏꯈꯠꯂꯛꯄ ꯃꯇꯝꯗ, "ꯑꯦ, ꯅꯪ ꯌꯥꯝ ꯊꯤꯅ ꯅꯣꯏꯔꯝꯗꯥꯏꯅꯦ, ꯀꯃꯥꯏꯅ ꯇꯧꯔꯤꯅꯣ ꯈꯣꯠꯂꯤꯅꯣ? ꯅꯪꯗꯤ ꯑꯗꯨ ꯆꯥꯕ ꯊꯛꯄꯗ ꯐꯖꯅ ꯇꯧꯔꯝꯃꯅꯤ, ꯁꯥꯟꯅꯕ ꯈꯣꯠꯅꯕꯗ"꯫ ꯑꯩꯁꯦ ꯗꯤꯁꯤꯄ꯭ꯂꯤꯟ ꯂꯩꯕ ꯃꯤ ꯑꯃ ꯑꯣꯏꯅꯁꯨ ꯎꯕꯤꯔꯛꯑꯦꯕ꯫ ꯑꯗꯨꯅ ꯔꯦꯁꯄꯦꯛ ꯇꯧꯕ ꯍꯦꯟꯒꯠꯂꯦꯕ꯫ ꯑꯗꯨꯅ ꯌꯦꯡꯉꯤꯕ ꯅꯪꯁꯨꯀꯣ, ꯅꯣꯏꯔꯒ ꯂꯩꯕ ꯃꯇꯝꯗ, ꯐꯤꯠ ꯑꯣꯏꯈꯠꯂꯛꯄ ꯃꯇꯝꯗ ꯃꯤꯅ ꯅꯉꯣꯟꯗ ꯑꯁ ꯊꯦꯡꯅꯕ ꯃꯇꯝꯗ, ꯃꯤꯅꯒ ꯀꯨꯏꯅꯒ ꯎꯅꯔꯨꯗꯕ ꯊꯦꯡꯅꯕꯗꯀꯣ, "ꯑꯁ, ꯀꯩꯅꯣꯍꯦ ꯚꯥꯏ, ꯅꯪꯗꯤ ꯀꯃꯥꯏꯅ ꯇꯧꯔꯤꯅꯣ ꯈꯣꯠꯂꯤꯅꯣ?" ꯀꯥꯏꯅ ꯑꯗꯨꯒꯨꯝꯕ ꯔꯦꯁꯄꯦꯛꯁꯨ ꯑꯗꯨꯝ ꯀꯝꯄꯜꯁꯔꯤ ꯁꯨꯡꯁꯣꯏ ꯁꯣꯏꯗꯕꯤꯗ ꯂꯥꯛꯑꯗꯕꯅꯦꯕ ꯅꯪ ꯐꯤꯠ ꯑꯣꯏꯈꯠꯂꯛꯄ ꯃꯇꯝꯗ꯫ ꯑꯗꯒꯤ ꯅꯪ ꯐꯤꯠ ꯑꯣꯏꯈꯠꯂꯛꯄ ꯃꯇꯝꯁꯤꯗ ꯅꯪ ꯄꯩꯁꯥ ꯇꯥꯟꯕꯒꯤ ꯂꯝꯕꯤꯗꯁꯨ ꯍꯦꯟꯅ ꯅꯪ ꯈꯨꯃꯥꯡ ꯆꯥꯎꯁꯜꯂꯛꯀꯅꯦꯕ, ꯀꯩꯅꯣ ꯇꯧꯔꯛꯀꯅꯦꯕ, ꯌꯥꯔꯛꯀꯅꯦꯕꯀꯣ꯫ ꯑꯩꯒꯤ ꯑꯣꯏꯅ ꯃꯃꯥꯡ ꯆꯍꯤꯗ ꯑꯩꯁꯦ ꯑꯣꯟꯂꯥꯏꯟꯗꯒꯤ ꯄꯩꯁꯥ ꯇꯥꯟꯕ ꯍꯧꯋꯦꯕꯀꯣ꯫ ꯃꯃꯥꯡ ꯆꯍꯤꯗꯒꯤ ꯍꯧꯕꯅꯦ, 2024ꯗꯒꯤ꯫ ꯁꯤꯗ ꯑꯩꯁꯦ ꯄꯨꯡ 4-5ꯁꯤꯗ ꯑꯗꯨꯝ ꯅꯨꯡꯇꯤꯖꯥꯒꯤ ꯑꯌꯨꯛꯁꯦ ꯍꯧꯒꯠꯂꯒꯅꯦ ꯑꯩꯁꯦ ꯊꯕꯛ ꯑꯗꯨꯝ ꯁꯨꯗꯣꯏꯅꯦꯕ꯫ ꯑꯗꯣ ꯑꯩ ꯅꯥꯕ ꯈꯣꯠꯄ ꯆꯣꯛꯊꯕꯒꯨꯝꯕ ꯀꯩꯝꯇ ꯂꯩꯈꯤꯗꯦꯕ꯫ ꯑꯩ ꯑꯗꯨꯒꯤꯗꯣꯀꯣ ꯖꯤꯝ ꯁꯥꯟꯅꯔꯒ ꯑꯩ ꯏꯁꯥ ꯐꯤꯠ ꯑꯣꯏꯈꯠꯂꯛꯄꯁꯦ ꯑꯗꯨꯗ ꯌꯥꯝ ꯆꯥꯎꯅ ꯀ꯭ꯔꯦꯗꯤꯠ ꯄꯤꯅꯤꯡꯉꯦꯕ ꯑꯗꯨꯒꯨꯝꯕꯒꯤꯗꯣ꯫ ꯑꯗꯨꯃꯥꯏꯅ ꯇꯧꯗꯅ ꯅꯪ ꯅꯁꯥ ꯐꯒꯠꯂꯒꯗꯤ ꯅꯪ ꯄꯩꯁꯥ ꯇꯥꯟꯕꯒꯤ ꯂꯝꯕꯤꯗꯁꯨ ꯑꯗꯨꯝ ꯌꯥꯝ ꯊꯤꯅ ꯊꯣꯛꯂꯛꯀꯅꯦꯕ꯫ ꯑꯗꯨ ꯅꯠꯇꯕꯤꯗꯀꯣ ꯅꯪꯅ ꯑꯗꯨꯝꯅꯦ ꯅꯣꯏꯔꯒ ꯂꯩꯔꯦ ꯍꯥꯏꯔꯒꯗꯤꯅꯦ ꯁꯤꯒꯤ ꯃꯌꯥꯝꯁꯦ ꯑꯝꯇ ꯑꯣꯏꯊꯣꯛꯑꯔꯣꯏꯕ꯫ ꯅꯪ ꯅꯣꯏꯔꯒ ꯂꯩꯔꯒꯗꯤ ꯅꯪ ꯅꯁꯥ ꯅꯇꯣꯝꯗ ꯏꯟꯁꯤꯀ꯭ꯌꯣꯔꯁꯨ ꯑꯣꯏꯖꯔꯅꯤ, ꯀꯟꯐꯤꯗꯦꯟꯁ ꯑꯃ ꯋꯥꯠꯂꯅꯤ, ꯗ꯭ꯔꯦꯁ ꯁꯦꯠꯄ ꯆꯥꯕ ꯃꯇꯝꯗꯁꯨ ꯁꯨꯡꯄꯛ ꯄꯛꯆꯔꯔꯣꯏꯕ꯫ ꯅꯪ ꯅꯁꯥ ꯅꯇꯣꯝꯗ ꯑꯗꯨꯝ ꯌꯥꯖꯅꯤꯡꯉꯝꯒꯅꯤꯀꯣ ꯑꯩꯅ ꯍꯥꯏꯁꯦ꯫ ꯅꯪ ꯅꯁꯥ ꯅꯇꯣꯝꯗ ꯍꯥꯏꯗꯤ ꯄꯥꯝꯖꯗꯕꯗꯣ ꯍꯥꯏꯇꯥꯔꯦ, ꯃꯤꯅ ꯐꯖꯕ ꯊꯤꯕ ꯀꯥꯏꯅ ꯈꯜꯂꯨꯅꯣꯕ꯫ ꯑꯩ ꯉꯁꯤ ꯍꯥꯏꯁꯦ ꯅꯣꯏ ꯍꯥꯏꯔꯝꯕ ꯌꯦꯡꯉꯤꯕ ꯃꯤꯅ ꯍꯥꯏꯔꯝꯕ ꯌꯥꯏꯕ, "ꯁ꯭ꯇꯥꯔ, ꯅꯪꯒꯤ ꯐꯤꯖꯤꯛꯇꯣ ꯎꯔꯦꯍꯦ, ꯑꯩꯗꯤ ꯀꯩꯅꯣ ꯅꯪ ꯀꯌꯥꯝ ꯐꯖꯔꯗꯅ ꯅꯪꯒꯤ ꯐꯤꯖꯤꯛꯇꯣ ꯄꯥꯝꯗꯦꯅ" ꯍꯥꯏꯔꯝꯕ ꯌꯥꯏꯕ꯫ ꯑꯗꯨ ꯇꯁꯦꯡꯅ ꯗꯔꯀꯥꯔ ꯇꯥꯗꯦꯕ꯫ ꯑꯩ ꯍꯥꯏꯖꯒꯦꯕꯀꯣ, ꯑꯩ ꯏꯁꯥ ꯏꯇꯣꯝꯇꯅ ꯐꯖꯩꯌꯦꯅ ꯈꯟꯖꯔꯛꯄꯁꯦ ꯁꯤꯅꯦꯕ ꯃꯔꯨ ꯑꯣꯏꯔꯤꯁꯦ꯫ ꯅꯪꯁꯨꯅꯦ, ꯅꯪ ꯅꯁꯥ ꯅꯇꯣꯝꯗꯒꯤ ꯕꯣꯗꯤꯗꯣ ꯐꯤꯠ ꯑꯣꯏꯔꯦꯅ ꯅꯁꯥ ꯅꯇꯣꯝꯗ ꯈꯟꯖꯕ꯭ꯔꯕ, ꯐꯖꯩꯅ ꯈꯟꯖꯕ꯭ꯔꯕ? ꯑꯗꯨ ꯈꯟꯗ꯭ꯔꯤꯈꯩꯅꯦꯀꯣ, ꯍꯣꯏ, ꯏꯝꯄ꯭ꯔꯨꯞꯄꯨꯗꯤ ꯂꯣꯏꯅꯃꯛ ꯇꯧꯕ ꯌꯥꯒꯤꯅꯤ, ꯑꯩꯁꯨ ꯏꯝꯄ꯭ꯔꯨꯞ ꯇꯧꯕ ꯌꯥꯒꯤꯅꯤ, ꯑꯗꯨꯕꯨ ꯑꯩꯅ ꯍꯧꯖꯤꯛ ꯂꯩꯔꯤꯕ ꯐꯤꯕꯝꯁꯤꯗꯗꯤ ꯑꯩ ꯁꯦꯇꯤꯁꯐꯥꯏ ꯑꯣꯏꯖꯩꯌꯦꯕ, ꯐꯩꯌꯦꯅ ꯈꯟꯖꯩꯌꯦꯕ꯫ ꯁꯨꯃꯥꯏꯅ ꯇꯧꯔꯛꯄ ꯃꯇꯝꯗꯅꯦꯕ ꯅꯪ ꯀꯟꯐꯤꯗꯦꯟꯁ ꯍꯦꯟꯒꯠꯂꯛꯇꯣꯏꯁꯦ꯫ ꯑꯩ ꯅꯪꯒꯤ ꯍꯦꯛꯇ ꯁꯤꯛꯁ ꯄꯦꯛ ꯊꯣꯛꯄ ꯑꯗꯨ ꯑꯗꯥ ꯅꯠꯇꯦꯕ꯫ ꯅꯪꯅ ꯍꯦꯛ ꯀꯩꯅꯣ ꯇꯧꯔꯒ ꯋꯦꯠ ꯂꯣꯁ ꯇꯧꯈꯠꯂꯒ ꯅꯁꯥ ꯅꯇꯣꯝꯗ ꯈꯔ ꯈꯔ ꯐꯤꯠ ꯑꯣꯏꯔꯛꯄꯁꯦ, ꯁꯤꯗꯅꯦꯕ ꯅꯪ ꯅꯁꯥ ꯅꯇꯣꯝꯗ ꯀꯟꯐꯤꯗꯦꯟꯁ ꯂꯩꯖꯔꯛꯇꯣꯏꯁꯦ꯫ ꯑꯗꯨ ꯅꯠꯇꯕꯤꯗ ꯅꯪ ꯁꯨꯝ ꯂꯩꯔꯒꯗꯤ ꯑꯅꯥ ꯑꯌꯦꯛꯀꯁꯤꯗꯤ ꯅꯣꯏꯕꯅꯒ ꯅꯥꯍꯜꯂꯛꯄꯁꯤꯗꯤ ꯏꯆꯤꯟ ꯏꯅꯥꯎꯁꯦ ꯍꯥꯏꯁꯤꯅꯤ, ꯅꯣꯏꯕꯁꯦ ꯀ꯭ꯔꯣꯅꯤꯛ ꯗꯤꯖꯤꯁꯅꯤ ꯀꯥꯏ ꯍꯥꯏꯅꯕꯅꯦꯕ, ꯍꯥꯏꯗꯤ ꯂꯥꯏꯅꯥ ꯃꯈꯜ ꯑꯃꯅꯦꯅ ꯍꯥꯏꯕꯅꯦꯕ꯫ ꯅꯪ ꯂꯥꯏꯅꯥ ꯃꯈꯜ ꯑꯃ ꯍꯥꯏꯁꯦ, ꯂꯥꯏꯅꯥ ꯑꯇꯣꯞ ꯑꯇꯣꯞꯄ ꯃꯌꯥꯝꯁꯦ ꯂꯣꯏꯅꯃꯛ ꯂꯥꯛꯁꯜꯂꯛꯀꯗꯣꯏꯅꯦꯕ꯫ ꯑꯗꯨ ꯅꯪ ꯅꯥꯔꯒ, ꯍꯦꯛ ꯅꯥꯔꯛꯄ ꯃꯇꯝꯗ ꯅꯪ ꯌꯥꯝ ꯊꯤꯅ ꯅꯤꯡꯉꯝꯃꯣꯏꯕ꯫ ꯑꯩꯈꯣꯏ ꯅꯣꯏꯔꯒ ꯂꯩ, "ꯑꯁ, ꯑꯩꯁꯦ ꯍꯦꯜꯗꯤ ꯐꯖꯅ ꯑꯣꯏꯖꯔꯝꯃꯗꯤꯀꯣ, ꯑꯩꯁꯦ ꯐꯤꯠ ꯑꯣꯏꯖꯔꯝꯃꯗꯤ", ꯑꯗꯨ ꯑꯗꯥꯅ ꯂꯣꯏ ꯈꯜꯂꯛꯀꯅꯦꯕ꯫ ꯄꯩꯁꯥꯒꯁꯦꯀꯣ, ꯅꯪꯅ ꯍꯧꯖꯤꯛ, "ꯑꯁ, ꯖꯤꯝ ꯁꯥꯟꯅꯕꯒꯤ ꯄꯩꯁꯥ ꯄꯥꯝꯃꯨꯏꯗ, ꯆꯥꯕ ꯊꯛꯄ ꯑꯗꯨ ꯑꯗꯥꯅ" ꯁꯨꯝ ꯈꯜꯂ ꯂꯩꯔꯤꯀꯥꯟꯗꯅꯦꯀꯣ, ꯅꯪ ꯑꯃꯨꯛ ꯅꯥꯔꯛꯄꯗ ꯒꯨꯂꯤꯗ ꯂꯩꯕꯗ ꯐꯅꯌꯥꯝ ꯆꯪꯅꯤꯕ꯫ ꯑꯩꯈꯣꯏ ꯃꯥ ꯍꯣꯏ ꯉꯥꯏꯍꯥꯟ ꯍꯥꯏꯅꯩꯅꯦ, ꯑꯩꯈꯣꯏꯅ ꯍꯧꯖꯤꯛ ꯆꯥꯕ ꯊꯛꯄꯗ ꯄꯩꯁꯥ ꯂꯦꯛꯁꯟꯗꯅ ꯈꯣꯠꯇꯅ ꯇꯧꯔꯤꯁꯦ, ꯅꯥꯔꯛꯄ ꯃꯇꯝꯗꯗꯤ ꯒꯨꯂꯤꯁꯤ ꯇꯞꯇꯥꯏ ꯇꯞꯇꯥꯏ ꯂꯩꯗꯣꯏꯅꯤꯅ꯫ ꯑꯩ ꯑꯃ ꯅꯥꯏꯌꯦꯕꯀꯣ, ꯅꯥꯕꯗꯤ ꯏꯟꯖꯨꯔꯤ ꯂꯩꯕꯅ ꯑꯩꯅ ꯍꯧꯖꯤꯛ ꯄꯟꯈꯤꯕꯗꯣ꯫ ꯍꯟꯗꯛꯀꯤ ꯁꯤꯒꯤ ꯑꯩꯒꯤ ꯁꯔꯨ ꯅꯥꯟꯊꯣꯛꯄ ꯍꯥꯏꯇꯥꯔꯦ, ꯁꯔꯨ ꯅꯥꯟꯊꯣꯛꯄꯁꯤꯗ ꯑꯩꯁꯦꯀꯣ, ꯑꯗꯩꯗꯤ ꯂꯤꯒꯥꯃꯦꯟ ꯁ꯭ꯇ꯭ꯔꯦꯟ ꯇꯧꯕ ꯑꯗꯨ ꯑꯗꯥꯅ ꯈꯔ ꯇꯧꯋꯦꯕꯀꯣ꯫ ꯑꯗꯨꯅꯦ ꯑꯩ ꯄꯩꯁꯥꯁꯦ ꯂꯨꯄꯥꯅꯦ 5000 ꯍꯦꯟꯅ ꯆꯪꯉꯦꯕ꯫ ꯑꯩ ꯇꯁꯦꯡꯅ ꯊꯋꯥꯏꯒ ꯊꯤ ꯅꯨꯡꯉꯥꯏꯇꯖꯥꯠꯅꯤꯉꯣ, ꯍꯥꯏꯗꯤ ꯅꯥꯕꯗ ꯄꯩꯁꯥꯁꯦ ꯑꯩ ꯁꯨꯡꯆꯪ ꯆꯪꯗꯦꯕ꯫ ꯒꯨꯂꯤꯒ ꯂꯨꯄꯥ 50ꯒꯤ ꯒꯨꯂꯤꯒꯔ ꯀꯩꯅꯣꯅꯒ ꯐꯈꯤꯕꯅꯦꯕ ꯍꯟꯗꯛ ꯑꯃꯨꯛꯔꯛ ꯅꯥꯒꯦ ꯍꯥꯏꯕꯗꯣ꯫ ꯄꯩꯁꯥ ꯁꯨꯡꯆꯪ ꯆꯪꯗꯦꯕ ꯅꯥꯕꯗ꯫ ꯑꯗꯨꯅ ꯑꯍꯥꯟꯕ ꯑꯣꯏꯅ 5000ꯃꯨꯛꯀ ꯆꯪꯕꯁꯦ ꯑꯩ ꯈꯣꯏꯗꯧꯒ ꯊꯤ ꯁꯥꯎꯒꯠꯂꯦꯕ꯫ ꯑꯁ, ꯁꯤꯒꯤ 5000ꯁꯦ ꯗꯥꯏꯠꯇ ꯆꯥꯖꯔꯝꯃꯗꯤ ꯈꯣꯠꯂꯗꯤ ꯀꯥꯏꯅ ꯈꯜꯂꯦꯕ꯫ ꯍꯥꯏꯁꯦ ꯅꯥꯕꯁꯦ ꯑꯩꯗꯤ ꯈꯨꯠꯁꯦ ꯈꯛꯇꯅꯤꯀꯣ ꯅꯥꯔꯤꯁꯦ, ꯆꯥꯕ ꯊꯛꯄ ꯑꯇꯩ ꯀꯩꯀꯥ ꯀꯩꯝꯇ ꯁꯣꯛꯄ ꯅꯠꯇꯦꯀꯣ, ꯏꯁꯥ ꯁꯣꯟꯊꯕ ꯂꯩꯕ ꯅꯠꯇꯦꯕꯀꯣ꯫ ꯁꯤꯗꯕꯨ ꯑꯩꯁꯦ ꯇꯁꯦꯡꯅ ꯌꯥꯝꯗꯤ ꯅꯨꯡꯉꯥꯏꯈꯤꯗꯦꯕ꯫ ꯄꯩꯁꯥꯁꯨ ꯆꯪꯉꯦ, ꯑꯗꯨꯒ ꯑꯩꯒꯤ ꯈꯨꯠꯁꯤꯁꯨ ꯁꯣꯝ ꯅꯥꯀꯟꯗ ꯈꯔ ꯁꯣꯛꯑꯕꯅꯤꯅ ꯑꯩ ꯈꯨꯠ ꯁꯣꯝ ꯅꯥꯀꯟꯐꯥꯎ ꯄꯥꯏꯕ ꯌꯥꯗꯦꯕ ꯖꯤꯝ ꯁꯥꯟꯅꯕ ꯃꯇꯝꯗ꯫ ꯁꯤꯒꯨꯝꯕꯁꯦ ꯑꯩꯅ ꯍꯥꯏꯅꯤꯡꯉꯤꯁꯦ, ꯅꯪ ꯅꯥꯔꯛꯄ ꯃꯇꯝꯗꯗꯤ ꯅꯪ ꯌꯥꯝ ꯊꯤꯅ ꯅꯤꯡꯉꯝꯃꯣꯏꯕ꯫ ꯅꯪ, "ꯑꯁ, ꯑꯩꯁꯦ ꯍꯥꯟꯅ ꯍꯦꯜꯗꯤ ꯑꯣꯏꯖꯔꯝꯃꯗꯤꯀꯣ, ꯋꯦꯠ ꯂꯣꯁ ꯇꯧꯖꯔꯝꯃꯗꯤ", ꯑꯗꯨ ꯑꯗꯥꯅ ꯈꯜꯂꯛꯀꯅꯦꯕ꯫ ꯅꯥꯔꯛꯄ ꯃꯇꯝꯗꯗꯤ ꯅꯪ, "ꯑꯁ, ꯖꯤꯝꯒꯤ ꯃꯇꯥꯡꯗꯒꯗꯤ ꯄꯩꯁꯥ ꯆꯪꯍꯜꯂꯣꯏꯒꯦ, ꯀꯩꯅꯣ, ꯍꯥꯏꯗꯤ ꯈꯔ ꯕꯖꯦꯠꯇ ꯇꯧꯒꯦ" ꯀꯥꯏꯅ ꯌꯥꯏꯗꯅ꯫ ꯅꯥꯔꯛꯄ ꯃꯇꯝꯗ ꯅꯪ ꯍꯣꯁꯄꯤꯇꯥꯜ ꯆꯠꯂꯨꯕꯗ ꯗꯥꯛꯇꯔꯅ ꯏꯔꯛꯇꯣꯏꯁꯦ ꯆꯦꯗ ꯏꯔꯛꯑꯅꯤ, ꯃꯣꯏꯒꯤ ꯒꯨꯂꯤ ꯏꯔꯛꯑꯅꯤ꯫ ꯅꯪꯉꯣꯟꯗ ꯒꯨꯂꯤꯁꯦ ꯅꯪ ꯄꯩꯁꯥ ꯄꯥꯏꯕ꯭ꯔꯥ ꯂꯥꯏꯔꯕ꯭ꯔꯥ ꯆꯞ ꯃꯥꯟꯅꯅ ꯏꯔꯛꯀꯅꯤ꯫ ꯑꯗꯣ ꯄꯩꯁꯥ ꯃꯣꯏꯒꯤ ꯆꯪꯐꯝ ꯊꯣꯛꯄ ꯄꯩꯁꯥ ꯑꯇꯥꯡꯕ ꯒꯨꯂꯤꯗꯨꯁꯨ ꯑꯗꯨꯝ ꯏꯁꯜꯂꯛꯀꯅꯤ꯫ ꯃꯔꯝꯗꯤ ꯃꯣꯏꯁꯨ ꯅꯪꯉꯣꯟꯗ ꯐꯅꯕꯅꯦꯕ ꯏꯔꯛꯇꯣꯏꯗꯣ꯫ ꯑꯗꯣ ꯐꯅꯕ ꯏꯔꯛꯇꯣꯏꯗꯣ ꯑꯗꯨ ꯇꯧꯗ꯭ꯔꯤꯉꯩꯗ ꯑꯩꯅ ꯍꯥꯏꯁꯦ, ꯅꯁꯥꯗꯤ ꯍꯦꯜꯗꯤ ꯍꯥꯟꯅ ꯑꯣꯏꯍꯧꯁꯦ ꯁꯤꯅꯦꯕ꯫ ꯁꯤ ꯋꯦꯠ ꯂꯣꯁ ꯇꯧꯔꯛꯄ ꯃꯇꯝꯗ ꯅꯪ ꯍꯦꯜꯗꯤ ꯑꯣꯏꯕ ꯁꯨꯡꯁꯣꯏ ꯁꯣꯏꯗꯕꯤꯗ ꯍꯦꯜꯂꯛꯀꯅꯦꯕ꯫ ꯀꯟꯐꯤꯗꯦꯟꯁ ꯑꯣꯏꯕ ꯑꯗꯨ ꯑꯗꯥ, ꯑꯗꯒꯤꯗꯤ ꯈꯤꯇꯪ ꯑꯍꯟ ꯑꯣꯏꯔꯕ, ꯃꯦꯆꯔ ꯑꯣꯏꯕ ꯃꯤ ꯑꯃ, ꯅꯨꯄꯤꯒ ꯊꯤꯔꯕ ꯏꯆꯤꯟ ꯏꯅꯥꯎꯁꯤꯡꯒꯤ ꯃꯔꯛꯇ ꯌꯥꯎꯔꯝꯃꯒꯗꯤꯀꯣ, ꯑꯩꯒꯤ ꯑꯦꯛꯁꯄꯤꯔꯦꯟꯁꯇꯒꯤ ꯉꯥꯡꯕꯗꯤ ꯅꯠꯇꯦ ꯁꯤ, ꯑꯩꯈꯣꯏꯒꯤ ꯁꯦꯛꯆꯨꯋꯦꯜ ꯄꯔꯐꯣꯔꯃꯦꯟꯁꯇꯁꯨ ꯌꯥꯝ ꯊꯤꯅ ꯏꯝꯄ꯭ꯔꯨꯞ ꯇꯧꯋꯦꯅ ꯍꯥꯏꯕꯅꯤꯀꯣ꯫ ꯍꯥꯏꯗꯤ ꯑꯩꯈꯣꯏꯅ ꯐꯤꯠ ꯑꯣꯏꯗꯕꯤꯗ ꯅꯣꯏꯔꯒ ꯂꯩꯕꯁꯦꯀꯣ, ꯑꯩꯈꯣꯏꯒꯤ, ꯑꯩ ꯍꯥꯏꯁꯦ ꯒ꯭ꯌꯥꯟ ꯇꯥꯔꯝꯃꯅꯤꯅꯦ, ꯅꯨꯡꯉꯥꯏꯇꯦꯅ ꯍꯥꯏꯕꯅꯦꯕ, ꯄꯔꯐꯣꯔꯃꯦꯟꯁꯇꯣ ꯐꯖꯗꯦꯅ ꯍꯥꯏꯕꯅꯦ꯫ ꯑꯗꯨꯅ ꯑꯩꯈꯣꯏꯅ ꯋꯦꯠ ꯂꯣꯁꯀ ꯇꯧꯔꯒ ꯐꯤꯠ ꯈꯔ ꯑꯣꯏꯈꯠꯂꯛꯄ ꯃꯇꯝꯗ ꯑꯗꯨꯝ ꯁꯦꯛꯆꯨꯋꯦꯜ ꯄꯔꯐꯣꯔꯃꯦꯟꯁꯇꯁꯨ ꯏꯝꯄ꯭ꯔꯨꯞ ꯇꯧꯔꯛꯀꯅꯤ ꯍꯥꯏ꯫ ꯁꯤꯃꯁꯨ ꯌꯥꯝ ꯊꯤꯅ ꯀꯟꯁꯤꯗꯔ ꯇꯧꯕ ꯌꯥꯕ ꯄꯣꯠꯅꯤꯀꯣ꯫ ꯍꯥꯏꯗꯤ ꯌꯥꯝ ꯃꯔꯨ ꯑꯣꯏꯕ ꯄꯣꯠꯅꯦꯅ ꯈꯜꯂꯦꯕ ꯍꯧꯖꯤꯛꯀꯤ ꯑꯩꯅ ꯍꯥꯏꯖꯕ ꯄꯣꯠꯇꯣ, ꯁꯦꯛꯆꯨꯋꯦꯜ ꯏꯟꯇꯔꯀꯣꯔꯁ ꯍꯥꯏꯁꯦ꯫ ꯑꯗꯨꯗꯕꯨ ꯅꯨꯡꯉꯥꯏꯇꯦ ꯍꯥꯏꯔꯒꯗꯤ ꯌꯥꯔꯦ, ꯑꯗꯨ ꯏꯝꯄ꯭ꯔꯨꯞ ꯇꯧꯕꯗ ꯌꯥꯔꯦ꯫ ꯁꯤꯃꯗꯤꯀꯣ ꯏꯝꯄ꯭ꯔꯨꯞ ꯇꯧꯍꯟꯅꯤꯡꯉꯦ ꯑꯩꯒꯤ ꯑꯣꯏꯅꯗꯤ꯫ ꯁꯤꯅꯤꯀꯣ ꯏꯆꯤꯟ ꯏꯅꯥꯎ ꯃꯌꯥꯝ꯫ ꯑꯗꯨꯅ ꯋꯦꯠ ꯂꯣꯁ ꯇꯧꯕꯤꯌꯣ꯫ ꯋꯦꯠ ꯂꯣꯁ ꯇꯧꯅꯕ ꯍꯣꯠꯅꯕ ꯍꯧꯕꯤꯔꯣꯕꯀꯣ꯫ ꯅꯪꯒꯤ ꯄꯨꯟꯁꯤꯗꯣ ꯑꯁꯦꯡꯕ ꯌꯥꯝ ꯊꯤꯅ ꯍꯤꯔꯝ ꯈꯨꯗꯤꯡꯃꯛꯇ ꯅꯨꯡꯉꯥꯏꯈꯠꯂꯛꯄ ꯉꯝꯒꯅꯤ꯫ ꯄꯩꯁꯥ ꯇꯥꯟꯕꯒꯤ ꯇꯥꯏꯞꯅꯤ ꯋꯦꯠ ꯂꯣꯁꯀ ꯍꯥꯏꯕ ꯐꯤꯠ ꯑꯣꯏꯕꯁꯤꯀꯣ꯫ ꯅꯪ ꯄꯩꯁꯥ ꯇꯥꯜꯂꯒꯗꯤ ꯑꯇꯣꯞ ꯑꯇꯣꯞꯄ ꯂꯣꯏ ꯅꯨꯡꯉꯥꯏꯈꯠꯂꯛꯇ꯭ꯔꯅꯦ? ꯄꯩꯁꯥ ꯇꯥꯜꯂꯗꯤ ꯅꯪ ꯅꯨꯄꯤꯒꯤ ꯃꯇꯥꯡꯗꯁꯨ ꯅꯨꯡꯉꯥꯏꯈꯠꯂꯛꯅꯕ ꯌꯥꯒꯅꯤ, ꯏꯃꯨꯡ ꯃꯅꯨꯡꯗꯁꯨ ꯅꯪ ꯄ꯭ꯔꯣꯚꯥꯏꯗ ꯇꯧꯕ ꯉꯝꯒꯅꯤ, ꯑꯗꯩ ꯅꯪ ꯁꯦꯠꯅꯤꯡ ꯆꯥꯅꯤꯡꯕ ꯌꯥꯔꯛꯀꯅꯤ, ꯑꯗꯒꯤꯗꯤ ꯐꯤꯠ ꯑꯣꯏꯕ ꯍꯦꯟꯒꯠꯂꯛꯀꯅꯤ ꯅꯪ, ꯍꯥꯏꯗꯤ ꯄꯩꯁꯥꯗꯣ ꯏꯟꯚꯦꯁ ꯇꯧꯕ ꯂꯩꯔꯕꯅꯤꯅ꯫ ꯁꯤꯒꯤꯁꯦ ꯐꯤꯠ ꯑꯣꯏꯕꯗꯁꯨ ꯆꯞ ꯃꯥꯟꯅꯩꯕ꯫ ꯐꯤꯠ ꯑꯣꯏꯈꯠꯂꯛꯄ ꯃꯇꯝꯗ ꯅꯪ ꯅꯨꯄꯤꯒꯤ ꯑꯦꯔꯤꯌꯥꯈꯩꯗꯁꯨ ꯅꯉꯣꯟꯗ ꯑꯦꯇ꯭ꯔꯦꯛꯁꯟ ꯐꯥꯎꯔꯛꯑꯅꯤ, ꯄꯩꯁꯥ ꯇꯥꯟꯕꯗꯁꯨ ꯍꯦꯜꯗꯤ ꯑꯣꯏꯔꯕꯅꯤꯅ ꯑꯃꯨꯛ ꯍꯦꯟꯅ ꯇꯥꯟꯕ ꯉꯝꯃꯅꯤ, ꯏꯃꯨꯡ ꯃꯅꯨꯡꯒꯤ ꯃꯤꯈꯩꯒ ꯐꯖꯅ ꯅꯪ ꯍꯛꯆꯥꯡ ꯐꯅ, ꯑꯗꯩ ꯄꯨꯟꯁꯤ ꯅꯨꯡꯁꯥꯡꯅ ꯍꯤꯡꯕꯁꯨ ꯉꯝꯃꯅꯦꯕ꯫ ꯂꯣꯏꯅꯃꯛ ꯔꯤꯂꯦꯇꯦꯠ ꯑꯣꯏꯕ ꯄꯣꯠꯅꯦꯕ, ꯐꯤꯠꯅꯦꯁꯀ ꯄꯩꯁꯥꯒ ꯍꯥꯏꯕꯁꯦꯀꯣ꯫ ꯑꯗꯨꯝ ꯃꯔꯤ ꯌꯥꯝ ꯊꯤꯅꯁꯨ ꯂꯩꯅꯕꯅꯦꯕ, ꯌꯥꯝ ꯃꯔꯨ ꯑꯣꯏꯕꯅꯦꯕ꯫ ꯑꯃ ꯐꯔꯛꯄ ꯃꯇꯝꯗ ꯑꯇꯩ ꯑꯇꯩꯈꯩꯁꯨ ꯂꯣꯏ ꯐꯔꯛꯄꯅꯦꯕ꯫ ꯑꯗꯨꯅ ꯐꯤꯠꯅꯦꯁꯁꯤꯁꯨ ꯌꯥꯝ ꯊꯤꯅ ꯍꯦꯜꯊ ꯏꯁ ꯋꯦꯜꯊ ꯑꯅ ꯍꯥꯏꯅꯔꯤꯕꯗꯨꯅꯤꯀꯣ꯫ ꯑꯗꯨꯅ ꯋꯦꯠ ꯂꯣꯁ ꯇꯧꯅꯕ ꯍꯣꯠꯅꯕꯤꯌꯣꯕ꯫ ꯋꯦꯠ ꯂꯣꯁ ꯇꯧꯅꯕꯁꯦ ꯅꯪꯅ ꯀꯃꯥꯏꯅ ꯇꯧꯒꯅꯤ ꯍꯥꯏꯔꯒꯗꯤ, ꯀꯦꯂꯣꯔꯤ ꯗꯦꯐꯤꯁꯤꯠ ꯑꯃꯗ ꯂꯩꯕꯤꯔꯣꯀꯣ꯫ ꯅꯁꯥꯒꯤ ꯍꯥꯏꯗꯤ 500 ꯀꯦꯂꯣꯔꯤ, ꯅꯪꯒꯤ ꯃꯦꯟꯇꯦꯅꯦꯟꯁ ꯀꯦꯂꯣꯔꯤꯁꯇꯒꯤ 500 ꯀꯦꯂꯣꯔꯤꯁ ꯑꯗꯨꯋꯥꯏꯃꯨꯛ ꯀꯛꯊꯕꯤꯔ ꯆꯥꯕꯤꯔꯣ꯫ ꯅꯪ ꯅꯁꯥꯒꯤ ꯐꯖꯕ ꯃꯤꯜ ꯄ꯭ꯂꯥꯟ ꯑꯃ ꯐꯖꯅ ꯐꯣꯂꯣ ꯇꯧꯕꯤꯔꯣ꯫ ꯑꯗꯨꯒ ꯅꯪꯁꯦꯀꯣ, ꯑꯦꯛꯁꯔꯁꯥꯏꯁꯀꯨꯝꯕ, ꯀꯥꯔꯗꯤꯑꯣ ꯍꯦꯛꯇ ꯄꯨꯡ 1-2 ꯆꯠꯂꯣ ꯍꯥꯏꯕ ꯅꯠꯇꯦ꯫ ꯅꯪ ꯅꯁꯥꯅ ꯉꯝꯖꯕ ꯀꯥꯔꯗꯤꯑꯣ ꯑꯣꯏꯔꯣ, ꯖꯤꯝ ꯁꯥꯟꯅꯕꯅ ꯈꯔ ꯍꯦꯟꯅꯗꯤ ꯐꯔꯛꯀꯅꯤ꯫ ꯃꯔꯝꯗꯤ ꯅꯪ ꯃꯁꯜ ꯌꯥꯎꯍꯟꯒꯦ ꯍꯥꯏꯔꯒꯗꯤ ꯔꯦꯖꯤꯁꯇꯦꯟꯁ ꯇ꯭ꯔꯦꯅꯤꯡ ꯑꯃ ꯗꯔꯀꯥꯔ ꯇꯥꯏꯀꯣ꯫ ꯖꯤꯝꯒꯨꯝꯕꯒ ꯁꯥꯟꯅꯔꯒ ꯀꯥꯔꯗꯤꯑꯣ ꯃꯆꯤꯠ ꯈꯔꯒ ꯇꯧꯔꯒ ꯅꯪ ꯐꯖꯅ ꯇꯧꯈꯠꯂꯛꯄ ꯃꯇꯝꯗꯅꯦ, ꯅꯪ ꯋꯦꯠ ꯂꯣꯁ ꯀꯝꯄꯜꯁꯔꯤ ꯁꯨꯡꯁꯣꯏ ꯁꯣꯏꯗꯕꯤ ꯇꯧꯔꯛꯀꯅꯦꯕꯀꯣ꯫ ꯑꯩ ꯏꯁꯥꯃꯛꯁꯨꯅꯦ ꯁꯨꯃꯥꯏꯅ ꯇꯧꯔꯛꯏꯁꯦ꯫ ꯑꯩ ꯏꯁꯥꯃꯛ ꯀꯦꯖꯤ 10 ꯍꯦꯟꯅ ꯋꯦꯠ ꯂꯣꯁ ꯇꯧꯈ꯭ꯔꯦ꯫ ꯍꯧꯖꯤꯛ ꯑꯦꯞꯁ ꯐꯥꯎꯕ ꯚꯤꯖꯤꯕꯜ ꯑꯣꯏꯔꯦꯕꯀꯣ꯫ ꯑꯩ ꯈꯛ ꯅꯠꯇꯅꯀꯣ, ꯍꯧꯈꯤꯕ ꯊꯥ ꯑꯃꯃꯨꯛꯁꯤꯗ ꯑꯩꯒꯤ ꯀ꯭ꯂꯥꯏꯟ 10 ꯍꯦꯟꯅ ꯑꯩꯅ 14 ꯗꯦ ꯋꯦꯠ ꯂꯣꯁ ꯆꯦꯂꯦꯟꯖꯁꯦ ꯖꯣꯏꯟ ꯇꯧꯔꯒ ꯀꯦꯖꯤ ꯐꯅꯌꯥꯝ ꯑꯗꯨꯝ ꯔꯤꯖꯜ ꯎꯕ ꯍꯧꯈ꯭ꯔꯦꯕꯀꯣ꯫ ꯁꯨꯃꯥꯏꯅ ꯇꯧꯗꯅ ꯅꯣꯏꯁꯨ ꯉꯁꯥꯏꯒꯤ ꯑꯩꯅ ꯃꯤꯜ ꯄ꯭ꯂꯥꯟꯗꯣ ꯑꯩꯉꯣꯟꯗ ꯁꯦꯝꯕꯤꯌꯨ ꯍꯥꯏꯔꯒꯗꯤ, ꯅꯪꯒꯤ ꯄꯔꯁꯣꯅꯦꯜ ꯑꯣꯏꯕ ꯅꯪꯒ ꯆꯥꯟꯅꯕ ꯃꯤꯜ ꯄ꯭ꯂꯥꯟ ꯑꯃ ꯁꯦꯝꯖꯔꯒ ꯑꯩꯅ ꯒꯥꯏꯗ ꯇꯧꯔꯒ ꯋꯦꯠꯇꯣ ꯀꯝꯄꯜꯁꯔꯤ ꯇꯥꯍꯟꯒꯦ, ꯅꯪ ꯔꯤꯖꯜ ꯎꯍꯟꯖꯒꯦ꯫ 14 ꯗꯦ ꯋꯦꯠ ꯂꯣꯁ ꯆꯦꯂꯦꯟꯖꯀꯤ ꯊꯥꯔꯠ ꯐꯦꯁꯀꯤ ꯐꯣꯔꯝ ꯊꯥꯔꯕꯅꯤꯀꯣ꯫ ꯑꯗꯣ ꯑꯩ ꯂꯤꯡꯛꯇꯣ ꯄꯤꯟ ꯀꯃꯦꯟꯒ ꯗꯤꯁꯀ꯭ꯔꯤꯞꯁꯟꯒꯗ ꯍꯥꯞꯆꯔꯝꯒꯦ꯫ ꯅꯣꯏ ꯑꯗꯨꯝ ꯖꯣꯏꯟ ꯇꯧꯒꯦ ꯍꯥꯏꯔꯒꯗꯤ ꯃꯦꯟꯁꯤꯟꯕꯤꯔꯣ ꯐꯣꯔꯝꯗ, ꯑꯩ ꯀꯝꯄꯜꯁꯔꯤ ꯋꯦꯠ ꯂꯣꯁ ꯇꯧꯍꯟꯖꯒꯦ꯫ ꯁꯤꯅꯤꯀꯣ ꯏꯆꯤꯟ ꯏꯅꯥꯎ ꯃꯌꯥꯝ, ꯑꯃꯕꯨ ꯑꯣꯏꯔꯣ ꯑꯃꯕꯨ ꯑꯣꯏꯔꯣ, ꯋꯦꯠ ꯂꯣꯁ ꯇꯧꯕꯤꯌꯣ꯫ ꯋꯦꯠ ꯂꯣꯁ ꯇꯧꯕ ꯃꯇꯝꯗ ꯅꯪꯒꯤ ꯄꯨꯟꯁꯤꯗꯣ ꯇꯁꯦꯡꯅ ꯏꯝꯄ꯭ꯔꯨꯞ ꯇꯧꯔꯛꯀꯅꯤ꯫ ꯉꯁꯥꯏ ꯊꯥꯕꯜ ꯆꯣꯡꯕꯗ, ꯊꯥꯕꯜ ꯆꯣꯡꯗꯣꯏꯅꯤꯅ ꯍꯔꯥꯎ ꯍꯔꯥꯎ ꯇꯧꯔꯒ ꯐꯨꯔꯤꯠ ꯆꯥꯔꯝꯗꯕꯒꯤ ꯆꯣꯡꯈꯤꯗꯕꯗꯣ ꯅꯪꯉꯣꯟꯗꯁꯨ ꯊꯣꯛꯑꯣꯏ ꯍꯥꯏꯅꯤꯡꯉꯥꯏ ꯂꯩꯇꯦ꯫ ꯑꯗꯨꯅꯦ꯫ ꯐꯔꯦ, ꯉꯁꯤꯒꯤꯗꯤ ꯀꯥꯏꯅꯔꯁꯦ, ꯃꯊꯪ ꯚꯤꯗꯤꯑꯣꯗ ꯑꯃꯨꯛ ꯊꯦꯡꯅꯔꯁꯤ꯫